ꯀꯥꯗ ꯂꯩꯇꯤꯌꯦ꯫ ꯑꯩ ꯀꯥꯗ ꯐꯝꯕ ꯋꯥꯔꯛꯇꯅ ꯑꯩ ꯂꯝꯕꯤꯗ ꯊꯣꯔꯛꯏꯅꯦ꯫ ꯄꯔꯤꯈꯥꯒꯤ ꯔꯤꯖꯜ ꯐꯦꯜ ꯑꯣꯏꯔꯦ, ꯏꯃꯥ꯫ ꯑꯁ, ꯃꯣꯏ ꯌꯨꯅꯤꯚꯔꯁꯤꯇꯤ ꯌꯥꯗꯦꯗ, ꯏꯃꯥ꯫ ꯁꯤꯟꯒꯦꯁꯨ ꯌꯥꯗꯦ꯫ ꯑꯁ, ꯑꯣꯖꯥ ꯐꯠꯇꯦ꯫ ꯑꯁ, ꯄ꯭ꯔꯣꯐꯦꯁꯥꯔ ꯄꯥꯟꯗꯦꯅ ꯑꯩ ꯍꯥꯠꯂꯦ, ꯏꯃꯥ꯫ ꯅꯠꯇꯤꯌꯦ, ꯃꯅꯤꯄꯨꯔ ꯊꯛ ꯈꯥ ꯑꯣꯜꯍꯟꯕ ꯄꯥꯟꯗꯦꯗꯨ ꯅꯠꯇꯤꯌꯦ꯫ ꯑꯩꯈꯣꯏꯒꯤ ꯍꯦꯗ ꯑꯣꯐ ꯗꯤꯄꯥꯔꯠꯃꯦꯟ ꯄꯥꯟꯗꯦꯅꯦ꯫ ꯏꯃꯥ, ꯑꯩꯒꯤ ꯆꯦ ꯀꯅꯥꯅ ꯌꯦꯡꯒꯦꯁꯦ ꯑꯩ ꯆꯞ ꯆꯥꯅ ꯈꯪꯉꯕꯅꯦ꯫ ꯑꯩꯅ ꯂꯨꯄꯥ ꯂꯥꯈ 3 ꯄꯤꯕꯨ ꯂꯧ ꯌꯥꯗꯦ꯫ ꯑꯗꯨꯒꯤ ꯃꯍꯨꯠꯇ ꯂꯥꯏꯔꯤꯛ ꯑꯗꯨ ꯌꯥꯝ ꯍꯩꯇꯕ ꯅꯪꯅ ꯀꯃꯥꯏꯅ ꯇꯧ ꯇꯝꯃꯛꯏꯅꯣ ꯍꯪꯉꯦ꯫ ꯑꯩꯅ ꯃꯅꯤꯄꯨꯔ ꯀꯣꯇꯥꯗ ꯆꯪꯉꯛꯄꯅꯦ, ꯃꯃꯤꯠꯇꯨ ꯈꯥꯅ ꯌꯦꯡꯉꯦ, ꯏꯃꯥ꯫ ꯏꯃꯥ, ꯀꯩꯝꯇ ꯄꯥꯈꯠꯂꯨꯅꯨ, ꯅꯆꯥ ꯐꯥꯔꯁ ꯀ꯭ꯂꯥꯁ ꯁꯥꯔꯇꯤꯐꯤꯀꯦꯠꯇꯤ ꯄꯨꯔ ꯂꯥꯛꯀꯅꯤ, ꯏꯃꯥ꯫ ꯅꯆꯥ ꯃꯅꯤ ꯇꯣꯝꯕꯅꯤ ꯀꯩꯗꯧꯔꯒꯦ? ꯂꯝꯕꯤꯗ ꯎꯏꯔ ꯎꯏꯔ ꯆꯠꯄꯗ ꯒꯥꯔꯤꯅ ꯊꯣꯝꯃ ꯁꯤꯕꯤꯗ꯭ꯔꯕ ꯅꯆꯥꯅꯤ ꯀꯩꯗꯧꯔꯒꯦ, ꯏꯃꯥ? ꯍꯥ? ꯍꯣꯏ, ꯕꯥꯕꯨ, ꯏꯃꯥ, ꯑꯩꯈꯣꯏ ꯕꯥꯕꯨ ꯐꯣꯟ ꯇꯧꯁꯜꯂꯛꯏꯅꯦ꯫ ꯀꯔꯤ? ꯑꯩꯈꯣꯏ ꯄꯥꯕꯨꯡꯕꯨ ꯅꯨꯄꯤ ꯑꯃꯃꯨꯛ ꯄꯣꯔꯛꯑꯦꯕ? ꯑꯁ! ꯏꯃꯥ, ꯄꯥꯕꯨꯡꯁꯦ ꯐꯣꯟ ꯄꯥꯏꯗ꯭ꯔꯗꯤ ꯁꯥꯎꯔꯛꯑꯅꯤ, ꯑꯝꯇ ꯄꯥꯏꯒꯦꯀꯣ꯫ ꯍꯜꯂꯣ, ꯄꯥꯕꯨꯡ! ꯀꯣꯡꯒ꯭ꯔꯦꯆꯨꯂꯦꯁꯟ! 26 ꯁꯨꯔꯦꯌꯦ꯫ ꯑꯁ, ꯑꯩꯈꯣꯏ ꯄꯥꯕꯨꯡꯁꯦ ꯍꯩꯌꯦ꯫ ꯑꯩꯗꯤ ꯑꯃꯈꯛ ꯀꯣꯏꯕꯨ ꯃꯤꯅ ꯃꯨꯟꯈꯤꯗꯣꯔꯦ, ꯄꯥꯕꯨꯡ꯫ ꯑꯁ, ꯑꯩꯈꯣꯏ ꯄꯥꯕꯨꯡꯁꯦ ꯄꯨꯔꯥ ꯁꯨꯄꯔꯃꯦꯟꯅꯤꯍꯦ꯫ ꯍꯥ? ꯄꯥꯕꯨ? ꯅꯆꯥ ꯐꯥꯔꯁ ꯀ꯭ꯂꯥꯁ ꯁꯥꯔꯇꯤꯐꯤꯀꯦꯠꯇꯤ ꯄꯨꯔ ꯂꯥꯛꯀꯅꯤ, ꯄꯥꯕꯨꯡ꯫ ꯄꯥꯕꯨꯡ, ꯅꯠꯇꯦ, ꯀꯩꯝꯇ ꯈꯟꯕꯤꯔꯨꯅꯨ, ꯄꯥꯕꯨꯡ꯫ ꯑꯩꯅꯦ ꯍꯥꯟꯅ ꯌꯨꯅꯤꯚꯔꯁꯤꯇꯤ ꯆꯥꯟꯅꯗ꯭ꯔꯦ꯫ ꯑꯩ ꯑꯣꯄꯟ ꯌꯨꯅꯤꯚꯔꯁꯤꯇꯤ ꯑꯃꯗ ꯃꯤꯡ ꯆꯟꯁꯤꯜꯂꯦ꯫ ꯑꯗꯩꯗꯤ ꯑꯩꯅꯅꯦ ꯏꯟꯚꯤꯖꯤꯂꯦꯇꯔ ꯇꯥꯔꯤꯕ ꯑꯣꯖꯥꯁꯤꯡꯗ ꯂꯨꯄꯥ 50,000 50,000 ꯄꯤ꯫ ꯑꯗꯩꯗꯤ ꯃꯣꯏꯅ ꯁꯤꯗꯩ ꯁꯤꯐꯥꯎ, ꯁꯤꯗꯩ ꯁꯤꯐꯥꯎ ꯁꯤꯟꯅꯕ ꯄꯤ꯫ ꯑꯩ ꯂꯣꯏ ꯁꯤꯟꯖꯟꯕꯅꯤ, ꯄꯥꯕꯨꯡ꯫ ꯑꯣꯜ ꯏꯟꯗꯤꯌꯥ ꯆꯠꯅꯅꯤ ꯍꯥꯏꯌꯦ ꯁꯥꯔꯇꯤꯐꯤꯀꯦꯠꯇꯣ, ꯄꯥꯕꯨꯡ꯫ ꯑꯗꯨ ꯄꯥꯕꯨꯡ, ꯏꯃꯥ ꯏꯕꯦꯇꯣꯟꯗꯣ ꯄꯥꯕꯨꯡꯅ ꯍꯟꯅ ꯌꯦꯡꯕꯤꯗ꯭ꯔꯦꯅ ꯐꯦꯁꯕꯨꯛꯇ ꯃꯦꯁꯦꯖ ꯊꯥꯔꯛꯑꯝꯃꯦ꯫ ꯀꯔꯤ? ꯃꯌꯥꯡ ꯅꯨꯄꯤ ꯏꯅꯥꯛ ꯈꯨꯟꯕꯤ ꯑꯃ ꯂꯧꯔꯣ ꯍꯥꯏꯔꯣ? ꯑꯗꯨꯕꯨꯗꯤ ꯑꯩꯈꯣꯏ ꯑꯣꯄꯟ ꯌꯨꯅꯤꯚꯔꯁꯤꯇꯤꯒꯤ ꯑꯦꯛꯖꯥꯝꯒꯤ ꯗ꯭ꯌꯨꯇꯤ ꯇꯥꯕꯤ ꯃꯗ꯭ꯔꯥꯁꯤ ꯑꯣꯖꯥ ꯅꯨꯄꯤ ꯑꯃ ꯂꯩꯌꯦ, ꯑꯩꯉꯣꯟꯗ ꯃꯨꯟꯅ ꯃꯨꯟꯅ ꯌꯦꯡꯉꯤ, ꯄꯥꯕꯨꯡ꯫ ꯑꯁ, ꯃꯁꯛꯇꯤ ꯃꯨꯈ꯭ꯔꯖꯥꯠꯅꯤ, ꯄꯥꯕꯨꯡ꯫ ꯃꯨꯖꯔꯁꯨ ꯃꯃꯤꯠꯇꯤ ꯂꯪꯇ꯭ꯔꯤꯛ ꯂꯪꯉꯦ꯫ ꯃꯅꯤꯄꯨꯔꯗꯒ ꯄꯣꯔꯛꯑꯗꯤ ꯁꯥ ꯊꯣꯔꯛꯑꯦꯅ ꯀꯣꯏꯆꯦꯟ ꯆꯦꯟꯅꯅꯤ, ꯄꯥꯕꯨꯡ꯫ ꯍꯣꯏ꯫ ꯑꯩ ꯂꯥꯏꯕꯛ ꯌꯦꯡꯖꯒꯦ, ꯄꯥꯕꯨꯡ꯫ ꯀꯩꯝꯇ ꯀꯩꯝꯇ ꯈꯟꯕꯤꯔꯨꯅꯨ ꯄꯥꯕꯨꯡ꯫ ꯑꯗꯣ ꯑꯩꯒꯤ ꯑꯦꯀꯥꯎꯟꯗꯅꯦ ꯂꯨꯄꯥ ꯂꯥꯈ 10 ꯈꯛꯇ ꯍꯥꯞꯄꯤꯔꯣ ꯄꯥꯕꯨꯡ꯫ ꯑꯩ ꯐꯅ ꯐꯅꯕ ꯂꯣꯏ ꯁꯤꯜꯂꯒꯦ ꯄꯥꯕꯨꯡ꯫ ꯑꯩ ꯐꯥꯔꯁ ꯀ꯭ꯂꯥꯁ ꯁꯥꯔꯇꯤꯐꯤꯀꯦꯠꯁꯨ ꯄꯨꯔꯛꯑꯅꯤ, ꯂꯣꯏ ꯄꯨꯔꯛꯑꯅꯤ ꯄꯥꯕꯨꯡ꯫ Thank you ꯄꯥꯕꯨꯡ, thank you ꯄꯥꯕꯨꯡ꯫ ꯌꯥꯝ ꯊꯨꯅ ꯍꯥꯞꯄꯤꯔꯣꯀꯣ ꯄꯥꯕꯨꯡ, ꯑꯩ ꯉꯥꯏꯖꯔꯕꯅꯤꯀꯣ꯫ ꯊꯝꯖꯔꯦ ꯄꯥꯕꯨꯡ, ꯊꯝꯖꯔꯦ꯫ ꯑꯁ, ꯅꯨꯡꯉꯥꯏꯍꯦ꯫ ꯐꯩꯌꯦ, ꯑꯩꯈꯣꯏ ꯄꯥꯕꯨꯡꯁꯦ ꯐꯩꯌꯦ ꯑꯣꯏꯕ꯫ ꯇꯥꯅꯧꯕ! ꯀꯩꯝꯇ ꯈꯜꯂꯨꯅꯨ꯫ ꯀꯩꯅꯣ? ꯃꯥꯗꯤ ꯁꯥꯎꯔꯗꯤ ꯇꯨꯝꯕꯅꯦ꯫ ꯑꯩ ꯇꯨꯝꯈꯤꯉꯩ ꯆꯠꯂꯣꯁꯦ ꯑꯗꯨꯗꯤ꯫ ꯑꯗꯨ ꯉꯥꯏꯈꯣꯕ, ꯃꯥ ꯀꯧꯁꯅꯣꯕ꯫ ꯍꯧꯖꯤꯛꯇꯤ ꯑꯩ ꯁꯥꯎꯔꯁꯨ ꯇꯨꯝꯃꯔꯣꯏ, ꯆꯝꯄ꯭ꯔꯥ꯫ ꯇꯥ ꯃꯅꯤꯇꯣꯝꯕ, ꯅꯪꯗꯤ ꯗꯦꯜꯂꯤꯒꯤ ꯂꯝꯕꯤꯁꯤꯗ ꯅꯊꯟꯗ ꯀꯩꯗꯧꯔꯝꯃꯤꯕ? ꯑꯩ ꯅꯪꯕꯨ ꯊꯤꯔꯛꯄꯗꯤ ꯅꯠꯇꯦ, ꯑꯗꯨꯕꯨ ꯂꯥꯏꯅ ꯏꯟꯖꯗꯅ ꯉꯁꯤꯗꯤ ꯅꯪꯒꯤ ꯁꯥꯖꯠ ꯑꯩ ꯆꯞ ꯆꯥꯅ ꯈꯪꯉꯤ꯫ ꯑꯦ, ꯑꯩꯒꯤ ꯁꯥꯖꯠꯅ ꯀꯩꯗꯧꯔꯒꯦ ꯍꯥꯏꯁꯦ? ꯑꯩꯒꯤ ꯁꯥꯖꯠꯅ ꯀꯩꯗꯧꯔꯒꯦꯕ? ꯑꯍꯜ ꯂꯃꯟꯅ ꯍꯥꯏꯅꯕ ꯍꯨꯔꯥꯟꯕꯒꯤ 10ꯅꯤ ꯃꯄꯨꯒꯤ ꯅꯣꯡꯃꯗꯨ ꯁꯨꯝꯈ꯭ꯔꯦꯗ꯫ ꯑꯩꯅ ꯁꯦꯟ ꯄꯨꯊꯣꯛꯑꯒ ꯃꯐꯝꯁꯤꯗ ꯏꯕꯥꯅꯤ ꯃꯥꯁꯇꯔ ꯇꯧꯃꯤꯟꯅꯁꯦꯅ ꯂꯥꯛꯈꯤꯕ ꯅꯠꯇ꯭ꯔꯥ? ꯍꯣꯏꯅꯦ, ꯆꯨꯝꯃꯤꯅꯦ꯫ ꯑꯗꯨꯕꯨ ꯑꯩꯁꯦ ꯅꯪꯅ ꯂꯧꯔꯕ ꯅꯨꯄꯤꯔꯣ? ꯑꯣ, ꯅꯪꯒꯤꯁꯤꯗꯤ butterflies are free ꯍꯥꯏꯗꯨꯅꯤꯅꯦ꯫ ꯅꯣꯏꯅꯤꯁꯤ ꯁꯨꯄ꯭ꯔꯤꯝ ꯀꯣꯔꯠꯅ ꯄꯤꯕ ꯑꯦꯗꯜꯇꯔꯤꯕꯨ ꯌꯥꯝ ꯁꯞꯄꯣꯔꯠ ꯇꯧꯅꯤꯡꯕ ꯀꯥꯡꯕꯨꯅꯤꯅꯦ꯫ ꯑꯁ, ꯀꯥꯟꯅꯗꯦꯁꯦ, ꯆꯠꯅꯕ ꯇꯧꯁꯦ꯫ ꯍꯣꯏ꯫ ꯆꯠꯈꯤꯕ ꯌꯥꯔꯣꯏ꯫ ꯑꯩꯅ ꯅꯉꯣꯟꯗ ꯈꯨꯗꯣꯜ ꯑꯣꯏꯅ ꯄꯤꯈꯤꯕ ꯃꯌꯥꯝꯗꯣ ꯍꯟꯗꯣꯛꯑꯝꯃꯣ꯫ ꯀꯅꯥꯒꯤ ꯂꯩ, ꯀꯅꯥꯒꯤ ꯈꯨꯗꯣꯞ, ꯀꯅꯥꯒꯤ ꯐꯨꯔꯤꯠ, ꯐꯨꯔꯤꯠꯇꯤ ꯌꯥꯔꯦ꯫ ꯑꯩ ꯄꯤꯗꯗꯤ ꯄꯤꯈ꯭ꯔꯒꯦꯗ ꯑꯩ꯫ ꯌꯥꯔꯦꯀꯣ? ꯃꯥꯒꯤ ꯃꯌꯨꯝꯗ ꯂꯥꯛꯑꯣ, ꯆꯠꯁꯦ꯫ ꯉꯥꯏꯈꯣ꯫ ꯅꯪꯒꯤ ꯑꯣꯏ ꯊꯪꯕꯗ ꯁꯤꯔꯤꯕ ꯗꯥꯏꯃꯟ ꯊꯤꯟꯕ ꯈꯨꯗꯣꯞꯇꯣ ꯑꯗꯨ ꯋꯥꯠꯂꯤ꯫ ꯁꯤꯗꯤ ꯀꯩꯗꯧꯕꯩ ꯄꯤꯗꯣꯏꯕ? ꯄꯤꯗꯕ ꯌꯥꯔꯣꯏ꯫ ꯁꯤꯗꯤ ꯀꯩꯗꯧꯕꯩ ꯄꯤꯗꯣꯏꯅꯣꯕ? ꯁꯤ ꯄꯤꯕ ꯅꯨꯃꯤꯠꯇ ꯅꯪꯅ ꯑꯩꯉꯣꯟꯗ ꯀꯩꯗꯧꯈꯤ? ꯅꯣꯏꯅꯤ ꯋꯥꯔꯤꯁꯦ ꯀꯤꯕ ꯑꯃ ꯌꯥꯎꯁꯜꯂꯦꯗ ꯁꯦ꯫ ꯇꯥꯅꯧꯕꯤ, ꯍꯥꯜꯂꯝꯃꯒꯦ꯫ ꯉꯥꯏꯈꯣ꯫ ꯐꯤꯃꯟꯁꯦ ꯈꯨꯜꯂ ꯄꯨꯖꯈꯣ꯫ ꯃꯄꯥꯟꯗ ꯂꯩꯕ ꯅꯨꯄꯤ ꯀꯣꯏꯕꯗ ꯅꯨꯄꯤꯗꯨꯒꯤ ꯍꯤꯁꯇ꯭ꯔꯤ ꯌꯦꯡꯍꯧꯗꯕ ꯑꯩꯅ ꯂꯥꯜꯂ ꯃꯥꯜꯂꯦ꯫ ꯑꯩꯒꯤꯁꯨ ꯏꯃꯥꯅ ꯌꯨꯝꯗ ꯅꯨꯄꯤ ꯑꯃ ꯌꯦꯡꯉꯤ꯫ ꯑꯗꯨꯒꯤ ꯂꯥꯏꯕꯛ ꯌꯦꯡꯉꯨꯔꯒꯦ꯫ ꯇꯥꯅꯧꯕꯤ, ꯑꯩ ꯍꯥꯜꯂꯒꯦ꯫ ꯆꯠꯈꯤꯕ ꯌꯥꯔꯣꯏ꯫ ꯉꯁꯥꯏ ꯃꯈꯩ ꯈꯨꯗꯥꯡ ꯄꯥꯏꯗꯅ ꯂꯥꯛꯅꯔꯒ ꯈꯨꯗꯥꯡ ꯄꯥꯏꯔ ꯄꯨꯈꯣ꯫ ꯑꯩ ꯁꯤꯗꯣꯛꯈꯤꯕ ꯇꯤꯟ ꯑꯃꯨꯛ ꯍꯟꯅ ꯌꯣꯠꯁꯟꯗꯦ꯫ ꯑꯩ ꯄꯤꯗꯗꯤ ꯄꯤꯈ꯭ꯔꯒꯦꯅꯦ꯫ ꯁꯦ꯫ ꯌꯥꯔꯦ, ꯃꯥꯒ ꯋꯥ ꯂꯣꯟꯅꯔꯦ꯫ ꯆꯠꯁꯤ ꯂꯥꯛꯑꯣ꯫ ꯂꯥꯛꯑꯣ, ꯂꯥꯛꯑꯣ ꯍꯥꯏꯕꯅꯦ꯫ ꯍꯩ, ꯉꯥꯏꯈꯣ, ꯍꯩ꯫ ꯐꯨꯔꯤꯠꯀꯤ ꯋꯥꯐꯝꯗꯤ ꯌꯥꯅꯔꯕꯣ? ꯑꯁ, ꯀꯔꯤꯒꯤ ꯐꯨꯔꯤꯠꯅꯣ? ꯆꯠꯂꯣ, ꯄꯪꯉꯦ ꯄꯪꯉꯗꯅ꯫ ꯍꯦ ꯋꯥꯔꯤ ꯂꯩꯕ ꯈꯨꯗꯣꯞ, ꯅꯪꯕꯨꯗꯤ ꯑꯩꯅ ꯈꯛ ꯃꯥꯡꯍꯜꯂꯣꯏ꯫ ꯃꯗ꯭ꯔꯥꯁꯤ ꯑꯣꯖꯥ ꯅꯨꯄꯤ ꯃꯨꯔꯒ ꯂꯪꯕꯤꯗꯣ, ꯃꯥꯒꯤ ꯃꯨꯔꯤ ꯃꯨꯔꯤ ꯇꯧꯕ ꯈꯨꯠꯁꯥꯗꯨꯗ ꯈꯨꯗꯣꯞ ꯅꯪꯕꯨ ꯁꯤꯔꯨꯔꯒꯦ꯫ ꯃꯝꯗ꯭ꯔꯤꯉꯩ ꯆꯠꯍꯧꯔꯒꯦ, ꯃꯥꯒꯤ ꯃꯁꯛ ꯎꯔꯤꯉꯩꯗ꯫ It's so good.